ꯏꯆꯤꯟꯅꯥꯎꯁꯤꯡ ꯈꯣꯏꯔꯝꯖꯔꯤ ꯉꯁꯤ ꯑꯩꯅ ꯆꯥꯒꯗꯕ ꯃꯊꯦꯜꯁꯦ ꯏꯆꯤꯟꯅꯥꯎꯁꯤꯡꯅ ꯊꯔꯣꯏ ꯊꯣꯡꯕ ꯆꯥꯔꯧ ꯍꯥꯏꯕꯗꯣ ꯊꯔꯣꯏ ꯊꯣꯡꯕꯁꯤꯒ ꯂꯩꯔꯦ, ꯌꯦꯔꯨꯝ ꯕꯖꯥ ꯑꯃꯁꯤꯒ ꯂꯩꯔꯦ, ꯃꯌꯥꯟ ꯃꯌꯥꯟ ꯊꯣꯡꯕ ꯑꯃ ꯂꯩꯔꯦ, ꯀꯥꯔꯣꯠ ꯑꯈꯥꯕꯤ ꯑꯃꯦꯠꯄ ꯑꯃ ꯂꯩꯔꯦ, ꯂꯦꯍꯣꯔꯤ ꯃꯣꯔꯣꯛ ꯍꯥꯏꯅ ꯄꯥꯜꯂꯤꯁꯦ ꯑꯁꯤ ꯑꯃ ꯆꯤꯛꯆꯔꯛꯀꯦ꯫ ꯆꯥꯕ ꯍꯧꯖꯔꯒꯦ ꯏꯆꯤꯟꯅꯥꯎꯁꯤꯡ꯫ ꯁꯤ ꯊꯔꯣꯏ ꯊꯣꯡꯕ ꯃꯍꯤ ꯁꯦ
이 thổi thổi kia. Murok sih ngambil ama sih Pak. Saya leori murok kasih jam sabar nih. Ngồi đây này. Ngồi đây này. Em ăn sao kìa. Thì bông rượu.
이친ꯥꯎꯁꯤꯡ ꯂꯣꯏꯁꯤꯟꯖꯔꯒꯦ ꯉꯁꯤꯒꯤ ꯆꯥꯕꯁꯦ ꯃꯊꯦꯜꯁꯦ ꯌꯥꯝꯕꯅꯤꯅ ꯌꯦꯔꯨꯝꯁꯦ ꯂꯣꯏꯅ ꯆꯥꯕ ꯉꯝꯗ꯭ꯔꯦ ꯊꯔꯣꯏ ꯑꯣꯏꯅ ꯌꯥꯝꯅ ꯆꯨꯞꯄꯦ ꯌꯦꯔꯨꯝꯁꯦ ꯑꯃ ꯂꯦꯝꯃꯦ ꯃꯣꯔꯣꯛꯁꯨ ꯑꯃ ꯂꯦꯝꯃꯦ ꯉꯝꯗꯦ ꯃꯣꯔꯣꯛꯁꯦ ꯌꯥꯝ ꯁꯥꯏ ꯃꯇꯧꯗꯤ ꯃꯥꯟꯗꯅ ꯑꯗꯣ ꯉꯁꯤꯒꯤꯗꯤ ꯃꯇꯥꯡ ꯑꯁꯤꯗ ꯂꯣꯏꯁꯤꯟꯖꯔꯒꯦ Tapina.